ꯃꯌꯥꯝꯒꯤ ꯊꯧꯅꯥ ꯃꯌꯥꯝꯁꯦ ꯌꯥꯝ ꯇꯧꯅꯤꯡꯉꯦ ꯌꯥꯝ ꯀꯥ ꯍꯦꯟꯅ ꯇꯧꯕꯗꯤ ꯉꯝꯗ꯭ꯔꯦ ꯍꯣꯏ ꯃꯊꯪ ꯆꯍꯤꯗ ꯉꯝꯕ꯭ꯔꯥ ꯌꯦꯡꯖꯔꯒꯦ ꯑꯗꯣ ꯑꯩꯈꯣꯏ ꯅꯨꯄꯤꯁꯦ ꯀꯟꯗꯕ ꯌꯥꯗꯦ ꯏꯃꯥꯁꯤꯡ ꯏꯆꯦꯁꯤꯡꯀꯣ ꯅꯨꯄꯤꯁꯦ ꯀꯃꯥꯏꯅ ꯇꯧꯒꯦꯗ ꯀꯜꯂꯤꯉꯩ ꯅꯨꯡꯁꯤꯕ ꯖꯤꯕ ꯑꯃ ꯑꯣꯏꯔꯝꯃꯦ ꯑꯩꯈꯣꯏꯁꯦ ꯅꯨꯄꯥꯅ ꯈꯪꯗꯦ ꯏꯆꯥꯅ ꯈꯪꯗꯦ ꯀꯜꯂꯤꯉꯩ ꯅꯨꯡꯁꯤꯕ ꯆꯨꯝꯕ꯭ꯔꯥ ꯑꯗꯨꯅ ꯀꯟꯗꯕ ꯌꯥꯗꯦꯕ ꯑꯗꯨꯅ ꯈꯤꯇꯪ ꯑꯩ ꯅꯨꯄꯥꯅ ꯌꯥꯝ ꯅꯨꯡꯁꯤꯅ ꯅꯪ ꯅꯥꯒꯅꯨꯀꯣ ꯍꯥꯏꯌꯦꯕꯀꯣ ꯀꯩꯒꯤ ꯑꯣꯏꯔꯝꯒꯦꯗ ꯑꯩ ꯅꯥꯔꯗꯤ ꯄꯨꯔꯥ ꯐ꯭ꯂꯣꯞ ꯆꯠꯇꯣꯏꯕ ꯑꯗꯨꯅ ꯑꯩꯈꯣꯏ ꯀꯟꯗꯕ ꯌꯥꯗꯦ ꯍꯛꯆꯥꯡ ꯐꯍꯟꯁꯤ ꯑꯐꯕ ꯆꯤꯟꯖꯥꯛ ꯆꯥꯁꯤ ꯑꯗꯨꯒ ꯑꯩꯈꯣꯏ ꯃꯌꯥꯝ ꯑꯝꯇ ꯃꯅꯤꯄꯨꯔꯒꯤ ꯅꯨꯄꯤꯈꯩꯅ ꯈ꯭ꯋꯥꯏ ꯀꯜꯂꯤ ꯄ꯭ꯔꯤꯊꯤꯕꯤꯗꯁꯦ ꯑꯝꯇ ꯍꯥꯏꯍꯟꯁꯦ ꯑꯗꯨꯒ ꯌꯥꯝ ꯁꯥꯡꯅꯗꯤ ꯍꯥꯏꯅꯤꯡꯉꯥꯏ ꯂꯩꯇ꯭ꯔꯦ ꯑꯩ ꯃꯊꯪ ꯆꯍꯤꯗ ꯌꯥꯝ ꯆꯥꯎꯕ ꯀꯩꯅꯣꯝꯃ ꯇꯧꯕ ꯉꯝꯕ ꯃꯪꯒꯣꯜ ꯄꯤꯅꯕꯤꯌꯨ ꯃꯌꯥꯝꯅ ꯉꯁꯤꯒꯤ ꯑꯣꯏꯅ 5,000 ꯈꯛꯇꯪ ꯍꯥꯞꯆꯔꯝꯒꯦ